ꯑꯍꯥꯟꯕꯗ, Government of Manipur, Secretariat, Home Department, order by the Governor, Manipur, Imphal. ꯉꯁꯤ ꯇꯥꯡ 18 ꯐꯦꯕ꯭ꯔꯨꯋꯥꯔꯤ ꯏꯪ 2024ꯗ, by order and in the name of the Governor, Doctor Vinit Joshi, Chief Secretary, Government of Manipurꯅ ꯊꯣꯛꯄ, ꯂꯩꯉꯥꯛꯀꯤ ꯑꯣꯐꯤꯁꯁꯤꯡ ꯍꯌꯦꯡꯗꯒꯤ ꯊꯣꯡ ꯂꯣꯟꯒꯗꯕꯅꯤ ꯍꯥꯏꯅ ITLFꯅ ꯊꯝꯂꯛꯈꯤꯕ ꯑꯀꯟꯕ ꯋꯥꯐꯝ ꯑꯗꯨꯒꯤ ꯃꯥꯌꯣꯛꯇ ꯂꯩꯉꯥꯛꯀꯤ ꯑꯣꯐꯤꯁ ꯈꯨꯗꯤꯡꯃꯛ ꯃꯍꯧꯁꯥꯒꯨꯝ ꯊꯣꯡ ꯍꯥꯡꯗꯕ ꯌꯥꯔꯣꯏ ꯍꯥꯏꯅ ꯆꯤꯐ ꯁꯦꯀ꯭ꯔꯦꯇꯔꯤ ꯗꯣꯛꯇꯔ ꯕꯤꯅꯤꯠ ꯖꯣꯁꯤꯅ ꯌꯥꯊꯪ ꯇꯥꯎꯊꯔꯛꯈ꯭ꯔꯦ꯫ No work, no payꯁꯨ all state government office institutionꯁꯤꯡ authorise ꯂꯤꯚ ꯂꯧꯗꯅ ꯑꯦꯝꯄ꯭ꯂꯣꯌꯤꯁꯤꯡꯅ ꯀꯔꯤꯒꯨꯝꯕ ꯑꯣꯐꯤꯁꯤꯌꯦꯜ ꯗ꯭ꯌꯨꯇꯤꯗ ꯑꯦꯇꯦꯟ ꯇꯧꯔꯝꯗꯕ ꯇꯥꯔꯒꯗꯤ ꯏꯟꯐꯣꯔꯁ ꯇꯧꯔꯒꯅꯤ ꯍꯥꯏꯔꯤ꯫ ꯃꯌꯥꯝꯗ ꯇꯦꯟꯇꯛꯅ ꯑꯁꯨꯝꯅ ꯊꯝꯖꯔꯝꯒꯦ꯫ ꯃꯈꯥ ꯆꯠꯊꯔꯛꯄ ꯑꯣꯏꯅ ꯇꯦꯟꯇꯛꯅ ꯃꯌꯥꯝꯅ ꯄꯥꯈꯠꯇꯅꯕ ꯀꯣꯔꯧꯉꯥꯟꯕ ꯈꯨꯃꯟꯒꯤ ꯁ꯭ꯇꯦꯇꯁ ꯑꯃꯇꯪ ꯃꯌꯥꯝꯗ ꯁꯤꯌꯔ ꯇꯧꯖꯔꯝꯒꯦ꯫ ꯁꯨꯒꯅꯨꯗ AT unit 48 ꯁꯒꯣꯜꯕꯟꯒꯤ ꯏꯅꯥꯎ ꯑꯃ ꯃꯈꯨꯠꯇ ꯈꯔ ꯁꯣꯛꯄꯅꯤ, ꯀꯩꯁꯨ ꯇꯧꯗ꯭ꯔꯦ, ꯄꯥꯈꯠꯄꯤꯒꯅꯨ ꯍꯥꯏꯔꯛꯂꯤ꯫ ꯉꯁꯤ ꯐꯣꯡꯈꯤꯕ ꯀꯪꯂꯥ ꯄꯥꯎꯗꯒꯤ ꯃꯔꯨꯑꯣꯏꯕ ꯄꯥꯎ ꯈꯔ꯫ ꯖꯦꯅꯔꯦꯜ ꯁꯦꯀ꯭ꯔꯦꯇꯔꯤ ꯇꯦꯂꯦꯝ ꯕꯣꯒꯦꯟ ꯃꯩꯇꯩ ꯑꯃꯁꯨꯡ ꯐꯥꯏꯅꯥꯟꯁ ꯁꯦꯀ꯭ꯔꯦꯇꯔꯤꯒꯤ ꯁꯍꯤ ꯆꯠꯅꯔꯒꯅꯤ꯫ ꯑꯣꯜ ꯏꯟꯗꯤꯌꯥ ꯄꯥꯈꯪꯕ ꯗꯤꯕꯂꯞꯃꯦꯟ ꯁꯣꯁꯥꯏꯇꯤ ꯃꯩꯇꯩ ꯁꯅꯥ ꯂꯩꯕꯥꯛ ꯃꯅꯤꯄꯨꯔ ꯀꯪꯂꯥ ꯏꯝꯐꯥꯜ ꯂꯨꯞ ꯑꯁꯤꯒꯤ ꯄ꯭ꯔꯁꯤꯗꯦꯟꯠ ꯁꯔꯠ ꯃꯩꯇꯩꯅ ꯃꯌꯥꯏ ꯇꯪꯕ ꯂꯧꯗꯨꯅ ꯀꯪꯂꯥꯗ ꯐꯝꯈꯤꯕ ꯃꯤꯐꯝ ꯑꯃꯒꯤ ꯃꯇꯨꯡ ꯏꯟꯅ ꯍꯥꯟꯅꯒꯤ ꯖꯦꯅꯔꯦꯜ ꯁꯦꯀ꯭ꯔꯦꯇꯔꯤ ꯑꯣꯏꯕꯤꯔꯝꯕ ꯌꯨꯝꯅꯥꯝꯆꯥ ꯏꯪꯕ ꯃꯉꯥꯡꯅ ꯂꯩꯈꯤꯗ꯭ꯔꯕ ꯃꯇꯨꯡꯗ ꯀꯪꯂꯩꯄꯥꯛꯇ ꯃꯆꯨ ꯇꯔꯦꯠꯀꯤ ꯐꯤꯔꯥꯜ ꯑꯃꯗꯤ ꯃꯥꯂꯦꯝ ꯄꯥꯐꯜ ꯂꯩꯕꯥꯛ ꯃꯤꯌꯥꯝꯗ ꯃꯥꯡꯂꯝꯆꯠꯇ ꯌꯦꯟꯊꯣꯛꯈꯤꯕ ꯇꯦꯂꯦꯝ ꯕꯣꯒꯦꯟ ꯃꯩꯇꯩꯅ ꯂꯨꯞ ꯑꯁꯤꯒꯤ ꯖꯦꯅꯔꯦꯜ ꯁꯦꯀ꯭ꯔꯦꯇꯔꯤ ꯑꯃꯗꯤ ꯌꯨꯝꯅꯥꯝ ꯁꯨꯔꯖꯤꯠ ꯈꯨꯔꯥꯏꯍꯣꯡꯕꯅ ꯐꯥꯏꯅꯥꯟꯁ ꯁꯦꯀ꯭ꯔꯦꯇꯔꯤ ꯑꯣꯏꯅ ꯊꯧꯄꯨꯗꯨꯅ ꯉꯁꯤꯗꯒꯤ ꯃꯈꯣꯏ ꯑꯅꯤꯒꯤ ꯁꯍꯤ ꯆꯠꯅꯔꯒꯅꯤ꯫ ꯂꯩꯕꯥꯛ ꯃꯤꯌꯥꯝꯅꯁꯨ ꯌꯥꯏꯐꯕ ꯄꯤꯅꯕꯤꯌꯨ ꯍꯥꯏꯅ ꯐꯥꯏꯅꯥꯟꯁ ꯁꯦꯀ꯭ꯔꯦꯇꯔꯤ ꯋꯥꯏ ꯁꯨꯔꯖꯤꯠ ꯃꯩꯇꯩꯅ ꯊꯥꯗꯣꯔꯛꯄ ꯆꯦꯔꯣꯜ ꯑꯃꯅ ꯍꯥꯏꯔꯤ꯫ ꯑꯇꯣꯞꯄ ꯄꯥꯎ ꯑꯃꯅ, LMG ꯃꯅꯤꯄꯨꯔꯅ ꯊꯣꯃꯥꯁꯀꯤ ꯂꯥꯌꯦꯡꯕꯗ ꯃꯇꯦꯡ ꯑꯣꯏꯅꯕ ꯁꯦꯜꯒꯤ ꯃꯇꯦꯡ ꯄꯥꯡꯈ꯭ꯔꯦ꯫ LMG ꯃꯅꯤꯄꯨꯔꯅ ꯂꯝꯗꯝ ꯑꯁꯤꯒꯤ ꯑꯋꯥ ꯑꯅꯥ ꯇꯥꯔꯕꯁꯤꯡꯗ ꯃꯇꯦꯡ ꯄꯥꯡꯗꯨꯅ ꯂꯥꯛꯄꯒꯤ ꯁꯔꯨꯛ ꯑꯃ ꯑꯣꯏꯅ ꯊꯥ ꯑꯁꯤꯒꯤ 16ꯇ ꯁꯤꯡꯖꯃꯩ ꯆꯅꯝ ꯄꯨꯈ꯭ꯔꯤ ꯃꯄꯥꯜꯗ ꯂꯩꯕ ꯆꯅꯝ ꯊꯣꯃꯥꯁ ꯆꯍꯤ 50 ꯎꯅ ꯁꯥꯅ ꯌꯨꯝ ꯈꯪꯍꯧꯗꯅ ꯍꯧꯔꯛꯄ ꯃꯩꯅ ꯆꯥꯛꯄꯗꯒꯤ ꯌꯨꯝ ꯑꯗꯨꯒꯤ ꯑꯌꯥꯝꯕ ꯁꯔꯨꯛ ꯆꯥꯛꯈꯤꯕꯗ ꯅꯠꯇꯅ ꯌꯨꯝꯕꯨ ꯊꯣꯃꯥꯁ ꯃꯩꯅ ꯆꯥꯗ 80 ꯆꯥꯛꯈꯤꯕꯗꯒꯤ ꯍꯧꯖꯤꯛ ꯑꯔꯨꯕ ꯐꯤꯕꯝꯗ ꯔꯤꯝꯁ ꯍꯣꯁꯄꯤꯇꯥꯜꯒꯤ ICUꯗ ꯂꯥꯌꯦꯡ ꯆꯠꯊꯔꯤꯕ ꯑꯁꯤꯗ ꯊꯣꯃꯥꯁꯀꯤ ꯄꯨꯟꯁꯤ ꯀꯟꯅꯕ LMG ꯃꯅꯤꯄꯨꯔꯅ ꯃꯤꯅꯨꯡꯁꯤꯒꯤ ꯇꯦꯡꯕꯥꯡ ꯑꯣꯏꯅ ꯂꯨꯄꯥ 10,000 ꯃꯇꯦꯡ ꯄꯥꯡꯈ꯭ꯔꯦ꯫ ꯂꯣꯏꯅꯅ ꯊꯣꯃꯥꯁꯀꯤ ꯍꯛꯆꯥꯡ ꯑꯊꯨꯕ ꯃꯇꯝꯗ ꯐꯒꯠꯂꯛꯄ ꯑꯣꯏꯔꯁꯅꯨ ꯍꯥꯏꯅ ꯇꯥꯏꯕꯪ ꯁꯦꯝꯕꯤꯕ ꯃꯄꯨꯗ LMGꯒꯤ ꯊꯧꯃꯤꯁꯤꯡꯅ ꯊꯧꯅꯤꯖꯈ꯭ꯔꯦ꯫ ꯇꯦꯡꯕꯥꯡ ꯈꯣꯡꯆꯠ ꯑꯗꯨꯗ ꯒ꯭ꯔꯨꯞ ꯑꯁꯤꯒꯤ ꯃꯦꯝꯕꯔꯁꯤꯡꯁꯨ ꯁꯔꯨꯛ ꯌꯥꯈꯤ ꯍꯥꯏꯅ ꯒ꯭ꯔꯨꯞ ꯑꯁꯤꯒꯤ ꯆꯦꯔꯣꯜ ꯑꯃꯅ ꯍꯥꯏꯔꯤ꯫ ꯑꯇꯣꯞꯄ ꯄꯥꯎ ꯑꯃꯅ, ꯉꯁꯤ ꯑꯩꯈꯣꯏꯅ ꯍꯣꯠꯅꯔꯤꯕ ꯑꯁꯤ ꯇꯨꯡꯒꯤ ꯃꯤꯔꯣꯜꯒꯤꯗꯃꯛꯇꯅꯤ, RK ꯀꯥꯏꯀꯨ꯫ Let us know our state Manipur ꯍꯥꯏꯕ ꯊꯤꯝꯗ ꯔꯤꯇꯟ ꯀ꯭ꯋꯤꯖ ꯀꯝꯄꯤꯇꯤꯁꯟ ꯑꯃ ꯄꯥꯡꯊꯣꯛꯈ꯭ꯔꯦ꯫ ꯈꯥꯉꯕꯣꯛ ꯗꯤꯕꯂꯞꯃꯦꯟ ꯁꯣꯁꯥꯏꯇꯤ, KDSꯅ ꯁꯤꯟꯗꯨꯅ ꯊꯧꯕꯥꯜ ꯗꯤꯁꯇ꯭ꯔꯤꯛꯇ ꯍꯥꯡꯂꯤꯕ ꯔꯤꯂꯤꯐ ꯀꯦꯝꯞꯁꯤꯡꯗ ꯂꯩꯔꯤꯕ ꯀ꯭ꯂꯥꯁ 7ꯗꯒꯤ 10 ꯐꯥꯎꯕꯒꯤ ꯃꯍꯩꯔꯣꯏꯁꯤꯡ ꯈꯛꯇꯒꯤ ꯑꯣꯏꯕ district level written quiz competition ꯑꯃ ꯉꯁꯤ ꯑꯌꯨꯛ ꯄꯨꯡ 11:30 ꯇꯥꯕ ꯃꯇꯝꯗ ꯄꯥꯡꯊꯣꯛꯈꯤꯕꯒ ꯂꯣꯏꯅꯅ ꯃꯀꯣꯛ ꯃꯊꯪ ꯇꯥꯔꯕ ꯃꯍꯩꯔꯣꯏꯁꯤꯡ ꯌꯥꯎꯅ ꯁꯔꯨꯛ ꯌꯥꯈꯤꯕꯁꯤꯡꯗ ꯁꯦꯜ ꯑꯃꯁꯨꯡ ꯁꯥꯔꯇꯤꯐꯤꯀꯦꯠ ꯄꯤꯗꯨꯅ ꯄꯨꯛꯅꯤꯡ ꯊꯧꯒꯠꯈꯤ꯫ ꯄ꯭ꯔꯣꯒ꯭ꯔꯦꯁꯤꯚ ꯏꯪꯂꯤꯁ ꯁ꯭ꯀꯨꯜ ꯋꯥꯡꯖꯤꯡ ꯂꯝꯗꯤꯡꯗ ꯄꯥꯡꯊꯣꯛꯈꯤꯕ ꯀꯝꯄꯤꯇꯤꯁꯟ ꯑꯗꯨꯗ ꯈꯥꯉꯕꯣꯛ ꯋꯥꯡꯖꯤꯡ ꯑꯃꯗꯤ ꯂꯝꯗꯤꯡꯗ ꯂꯩꯔꯤꯕ ꯔꯤꯂꯤꯐ ꯀꯦꯝꯞꯀꯤ ꯃꯍꯩꯔꯣꯏꯁꯤꯡ ꯁꯔꯨꯛ ꯌꯥꯈꯤ꯫ ꯃꯅꯥ ꯃꯊꯨꯝ ꯌꯦꯟꯊꯣꯛꯄꯒꯤ ꯊꯧꯔꯝ ꯑꯗꯨꯗ doctor N Rajiv Kumar, principal, IRE group of education ꯋꯥꯡꯖꯤꯡꯅ chief gas, Th ꯔꯥꯖꯅꯤꯀꯥꯟꯇ, principal ꯑꯃꯗꯤ ꯑꯦꯂꯥꯡꯕꯝ ꯀꯣꯃꯣꯜ, vice principal, progressive English school ꯋꯥꯡꯖꯤꯡ ꯂꯝꯗꯤꯡꯗ ꯒꯦꯁ ꯑꯣꯐ ꯑꯣꯅꯔ ꯑꯃꯗꯤ ꯂꯦꯅꯤꯟ ꯈꯨꯃꯟꯆꯥ, ꯄ꯭ꯔꯁꯤꯗꯦꯟꯠ, ꯈꯥꯉꯕꯣꯛ ꯗꯤꯕꯂꯞꯃꯦꯟ ꯁꯣꯁꯥꯏꯇꯤꯅ ꯄ꯭ꯔꯁꯤꯗꯦꯟꯠ ꯑꯃꯗꯤ ꯁꯣꯁꯤꯌꯦꯜ ꯋꯥꯔꯀꯔ RK ꯀꯥꯏꯀꯨꯅ ꯁ꯭ꯄꯦꯁꯤꯌꯦꯜ ꯏꯟꯚꯥꯏꯇꯤ ꯑꯣꯏꯅ ꯁꯔꯨꯛ ꯌꯥꯈꯤ꯫ ꯊꯧꯔꯝꯒ ꯃꯔꯤ ꯂꯩꯅꯅ RK ꯀꯥꯏꯀꯨꯅ ꯍꯥꯏꯈꯤꯕꯗ, ꯉꯁꯤ ꯑꯩꯈꯣꯏꯅ ꯍꯣꯠꯅꯔꯤꯕ ꯑꯁꯤ ꯇꯨꯡꯒꯤ ꯃꯤꯔꯣꯜꯒꯤꯗꯃꯛꯇꯅꯤ꯫ ꯃꯍꯩꯔꯣꯏꯁꯤꯡꯅ ꯑꯋꯥꯕ ꯊꯤꯗꯅ ꯂꯥꯏꯔꯤꯛ ꯂꯥꯏꯁꯨ ꯇꯝꯗꯨꯅ ꯃꯇꯤꯛ ꯆꯥꯕ ꯃꯤ ꯑꯃꯃꯝ ꯑꯣꯏꯗꯨꯅ ꯂꯩꯕꯥꯛ ꯑꯁꯤꯒꯤꯗꯃꯛ ꯑꯆꯧꯕ ꯊꯧꯗꯥꯡ ꯂꯧꯔꯛꯅꯕ ꯍꯣꯠꯅꯁꯤ ꯍꯥꯏꯈꯤ꯫ ꯗꯣꯛꯇꯔ N Rajiv ꯀꯨꯃꯥꯔꯅ ꯍꯥꯏ, ꯃꯍꯩꯔꯣꯏꯁꯤꯡꯅ ꯏꯁꯥ ꯏꯁꯥꯒꯤ ꯄꯥꯟꯗꯝ ꯑꯃꯒ ꯂꯣꯏꯅꯅ ꯄꯥꯝꯖꯔꯤꯕ ꯐꯤꯜꯗꯨꯗ ꯆꯠꯂꯕ ꯃꯇꯝꯗ ꯃꯥꯏ ꯄꯥꯛꯄ ꯃꯤ ꯑꯃꯃꯝ ꯑꯣꯏꯒꯅꯤ꯫ ꯃꯃꯥ ꯃꯄꯥ ꯑꯣꯏꯕꯁꯤꯡꯅꯁꯨ ꯃꯆꯥꯁꯤꯡꯒꯤ ꯑꯄꯥꯝꯕ ꯌꯩꯊꯠꯄꯒꯤ ꯃꯍꯨꯠꯇ ꯁꯄꯣꯔꯠ ꯇꯧꯕꯤꯒꯗꯕꯅꯤ ꯍꯥꯏꯈꯤ꯫ ꯊꯧꯔꯝꯒꯤ ꯃꯅꯨꯡ ꯆꯟꯅ ꯍꯧꯖꯤꯛ ꯊꯣꯛꯂꯤꯕ ꯏꯔꯥꯡ ꯑꯁꯤꯗ ꯂꯩꯈꯤꯗ꯭ꯔꯕ ꯑꯊꯧꯕꯁꯤꯡꯒꯤ ꯃꯐꯝꯗ ꯏꯀꯥꯏ ꯈꯨꯝꯅꯕ ꯎꯠꯄ ꯑꯣꯏꯅ ꯃꯤꯅꯤꯠ 2 ꯇꯨꯃꯤꯟꯅ ꯂꯦꯞꯇꯨꯅ ꯑꯋꯥꯕ ꯐꯣꯡꯗꯣꯛꯈꯤ꯫ ꯑꯇꯣꯞꯄ ꯄꯥꯎ ꯑꯃꯅ, ꯔꯤꯝꯁꯇꯒꯤ ꯀꯨꯀꯤꯖꯧ ꯐꯨꯔꯨꯞꯀꯤ ꯁ꯭ꯇꯥꯐꯁꯤꯡ ꯑꯇꯣꯞꯄ ꯃꯐꯝꯗ ꯑꯦꯇꯦꯆ ꯇꯧꯈ꯭ꯔꯦ꯫ ꯃꯃꯥꯡ ꯆꯍꯤꯒꯤ ꯃꯦ 3ꯗꯒꯤ ꯍꯧꯗꯨꯅ ꯊꯣꯛꯂꯤꯕ ꯀꯥꯡꯂꯨꯞꯀꯤ ꯑꯣꯏꯕ ꯏꯔꯥꯡ ꯑꯁꯤꯅ ꯃꯔꯝ ꯑꯣꯏꯔꯒ ꯔꯤꯝꯁ ꯏꯝꯐꯥꯜꯗ ꯇꯣꯉꯥꯟ ꯇꯣꯉꯥꯟꯕ ꯄꯣꯁꯁꯤꯡꯗ ꯊꯕꯛ ꯇꯧꯔꯤꯕ ꯀꯨꯀꯤ-ꯖꯧ ꯐꯨꯔꯨꯞꯀꯤ ꯁ꯭ꯇꯥꯐꯁꯤꯡ ꯅꯣꯔꯠ ꯏꯁꯀꯤ ꯃꯅꯨꯡ ꯆꯟꯅ ꯂꯩꯕ ꯇꯣꯉꯥꯟ ꯇꯣꯉꯥꯟꯕ ꯍꯣꯁꯄꯤꯇꯥꯜꯗ ꯑꯦꯇꯦꯆ ꯇꯧꯈ꯭ꯔꯦ ꯍꯥꯏꯔꯤ꯫ ꯔꯤꯝꯁ ꯏꯝꯐꯥꯜꯗ Associate Professor, Nursing Officer, Senior Nursing Officer, Library Assistants, Attendants, Driver, UDC, Ward Attendants, Technician, Assistant Section Officer ꯑꯃꯗꯤ ꯄ꯭ꯂꯝꯕꯔꯅꯆꯤꯡꯕ ꯀꯨꯀꯤ-ꯖꯧ ꯐꯨꯔꯨꯞꯀꯤ ꯁ꯭ꯇꯥꯐꯁꯤꯡ ꯒꯨꯋꯥꯍꯥꯇꯤꯒꯤ ꯑꯦꯝꯁ, ꯁꯤꯂꯣꯡꯒꯤ ꯅꯦꯒ꯭ꯔꯤꯝꯁ, ꯑꯥꯏꯖꯣꯜꯗ ꯂꯩꯕ ꯔꯤꯄꯟꯁꯟꯅꯆꯤꯡꯕ ꯍꯣꯁꯄꯤꯇꯥꯜꯁꯤꯡꯗ ꯗ꯭ꯌꯨꯇꯤ ꯇꯧꯕ ꯍꯧꯈ꯭ꯔꯦ ꯍꯥꯏꯔꯤ꯫ ꯃꯈꯥ ꯆꯠꯊꯔꯛꯄ ꯑꯣꯏꯅ ꯉꯁꯤꯒꯤ ꯀꯪꯂꯥ ꯄꯥꯎꯒꯤ ꯏꯗꯤꯇꯣꯔꯤꯌꯦꯜ ꯃꯌꯥꯝꯗ ꯊꯝꯖꯔꯝꯒꯦ꯫ ꯂꯥꯟ ꯉꯥꯛꯄ ꯌꯥꯎꯗꯕ ꯀꯝꯃꯨꯅꯤꯇꯤꯁꯤꯡ, ꯃꯤꯔꯩꯕꯥꯛ ꯃꯆꯥ ꯆꯤꯟ ꯀꯨꯀꯤ-ꯖꯧ ꯇꯦꯔꯣꯔꯤꯁꯁꯤꯡꯅ ꯃꯅꯤꯄꯨꯔꯗ ꯂꯥꯟꯗꯥꯔꯛꯂꯤꯕ ꯑꯁꯤ ꯃꯤꯇꯩ ꯈꯛꯇꯗ ꯏꯟꯊꯣꯛꯂꯣꯏꯗꯕꯅꯤ꯫ ꯃꯤꯇꯩ ꯈꯛꯇꯅ ꯂꯥꯟ ꯉꯥꯛꯄ, ꯂꯥꯟꯊꯦꯡꯅꯕ ꯑꯃꯗꯤ ꯌꯦꯛꯅꯕꯁꯤꯡ ꯂꯥꯛꯁꯤꯟꯅꯅꯕ ꯍꯣꯠꯅꯔꯤꯕ ꯑꯁꯤꯗ ꯂꯝꯗꯝ ꯑꯁꯤꯗ ꯃꯍꯧꯁꯥꯗꯒꯤ ꯄꯨꯟꯅ ꯍꯤꯡꯃꯤꯟꯅꯔꯤꯕ ꯌꯦꯜꯍꯧꯃꯤꯅꯤ ꯍꯥꯏꯕꯁꯤꯡ ꯑꯃꯗꯤ ꯈꯨꯟꯗꯥꯔꯤꯕ ꯃꯤꯑꯣꯏꯁꯤꯡ ꯄꯨꯝꯅꯃꯛꯅ ꯃꯅꯤꯄꯨꯔꯒꯤ ꯑꯄꯨꯟꯕ ꯁꯛꯇꯝ ꯉꯥꯛꯃꯤꯟꯅꯐꯝ ꯊꯣꯛꯏ꯫ ꯃꯅꯤꯄꯨꯔꯒꯤ ꯑꯄꯨꯟꯕ ꯁꯛꯇꯝ ꯊꯨꯒꯥꯏꯅꯕ ꯍꯣꯠꯅꯔꯛꯄꯗ ꯃꯤꯇꯩ ꯈꯛꯇꯅ ꯉꯥꯛꯀꯗꯕꯅꯤ ꯅꯠꯇ꯭ꯔꯒꯅ ꯂꯥꯟꯊꯦꯡꯅꯒꯗꯕꯅꯤ ꯍꯥꯏꯕ ꯇꯥꯔꯕꯗꯤ ꯂꯝꯗꯝ ꯑꯁꯤꯗ ꯈꯨꯟꯗꯥꯔꯤꯕꯁꯤꯡ ꯂꯝꯗꯝ ꯑꯁꯤꯗ ꯂꯩꯕ ꯅꯠꯇ꯭ꯔꯒ ꯍꯤꯡꯕꯒꯤ ꯃꯊꯧ ꯇꯥꯗꯦ ꯍꯥꯏꯅ ꯂꯧꯐꯝ ꯊꯣꯛꯏ꯫ ꯂꯥꯟꯗꯥꯔꯛꯈꯤꯕꯁꯤꯡꯅ ꯑꯀꯛꯅꯕ ꯃꯤꯑꯣꯏ ꯀꯥꯡꯂꯨꯞ ꯑꯃꯈꯛꯇꯗ ꯑꯇꯝꯅꯅ ꯍꯥꯠꯄ ꯇꯨꯞꯄꯒꯤ ꯊꯕꯛ ꯆꯠꯊꯔꯛꯄ ꯃꯇꯝꯗ ꯃꯤꯑꯣꯏ ꯀꯥꯡꯂꯨꯞ ꯑꯗꯨ ꯈꯛꯇꯗ ꯏꯟꯊꯣꯛꯄ ꯇꯥꯔꯕꯗꯤ ꯂꯩꯃꯤꯟꯅꯔꯤꯕ ꯃꯤꯑꯣꯏꯁꯤꯡ ꯑꯗꯨꯁꯨ ꯀ꯭ꯔꯤꯃꯤꯅꯦꯂꯤꯖꯝꯒꯤ ꯂꯥꯎꯇꯨꯅꯕꯗ ꯌꯥꯎꯕꯅꯤ ꯍꯥꯏꯅ ꯂꯧꯐꯝ ꯊꯣꯛꯏ꯫ ꯂꯣꯏꯅꯅ ꯃꯈꯣꯏꯁꯤꯡ ꯑꯗꯨꯗꯒꯤ ꯃꯤꯇꯩꯁꯤꯡꯅ ꯆꯦꯛꯁꯤꯟꯐꯝ ꯊꯣꯛꯏ꯫ ꯃꯈꯣꯏꯁꯤꯡ ꯑꯗꯨ ꯃꯅꯤꯄꯨꯔꯕꯨ ꯃꯔꯝꯗꯝꯅꯤ ꯍꯥꯏꯕꯒꯤ ꯋꯥꯈꯜ ꯆꯦꯟꯗꯕ, ꯂꯝꯗꯝ ꯑꯁꯤꯒꯤ ꯃꯤꯌꯥꯝꯗꯒꯤ ꯏ ꯆꯨꯞꯄꯒ ꯍꯤꯡꯒꯅꯤ ꯈꯟꯕ ꯑꯄꯤꯛꯄ ꯋꯥꯈꯜꯂꯣꯟ ꯆꯦꯟꯕ ꯈꯨꯔꯛꯀꯤ ꯏꯅ ꯂꯥꯏ ꯁꯥꯕꯁꯤꯡꯅꯤ ꯂꯧꯐꯝ ꯊꯣꯛꯏ꯫ ꯃꯤꯔꯝꯗꯒꯤ ꯂꯥꯛꯄ ꯃꯤꯑꯣꯏ ꯈꯨꯖꯣꯛ ꯈꯔꯅ ꯃꯅꯤꯄꯨꯔꯒꯤ ꯑꯄꯨꯟꯕ ꯁꯛꯇꯝ ꯊꯨꯒꯥꯏꯅꯕ ꯂꯥꯟꯗꯥꯗꯨꯅ ꯃꯤꯇꯩ ꯈꯛꯇꯗ ꯅꯣꯡꯃꯩ ꯆꯤꯟꯗꯣꯜ ꯑꯣꯟꯁꯤꯟꯗꯨꯅ ꯃꯤꯇꯩ ꯃꯨꯊꯠꯅꯕ ꯍꯣꯠꯅꯕꯗ ꯑꯇꯩ ꯀꯥꯡꯂꯨꯞꯀꯤ ꯃꯤꯑꯣꯏꯁꯤꯡꯅ ꯀꯨꯝꯍꯩ ꯌꯦꯡꯗꯨꯅ ꯂꯩꯕꯒꯤ ꯅꯨꯡꯒꯤ ꯑꯣꯏꯕ ꯃꯔꯝ ꯑꯃ ꯂꯩꯐꯝ ꯊꯣꯛꯏ꯫ ꯃꯄꯥꯟ ꯂꯩꯕꯥꯛꯀꯤ ꯇꯦꯔꯣꯔꯤꯁꯁꯤꯡꯅ ꯃꯅꯤꯄꯨꯔ ꯊꯨꯒꯥꯏꯅꯕ ꯂꯥꯟꯗꯥꯔꯛꯄꯗ ꯂꯝꯗꯝ ꯑꯁꯤꯗ ꯂꯩꯕ ꯀꯨꯀꯤ ꯅꯠꯇꯕ ꯀꯝꯃꯨꯅꯤꯇꯤ 30 ꯍꯦꯟꯕ ꯑꯃꯗꯤ ꯑꯇꯩ ꯅꯟ ꯃꯅꯤꯄꯨꯔꯤꯁꯤꯡ, ꯈꯨꯗꯝ ꯑꯣꯏꯅ ꯃꯥꯔꯋꯥꯔꯤ, ꯗꯦꯁꯋꯥꯔꯤ, ꯄꯟꯖꯥꯕꯤ, ꯕꯤꯍꯥꯔꯤꯅꯆꯤꯡꯕꯁꯤꯡꯅ ꯂꯥꯜ ꯉꯥꯛꯄꯗ ꯌꯥꯎꯗꯕꯒꯤ ꯃꯔꯝ ꯀꯔꯤꯒꯤꯅꯣ ꯍꯥꯏꯕꯗꯨ ꯀꯥꯡꯂꯨꯞꯁꯤꯡ ꯑꯁꯤꯒꯤ ꯃꯥꯏꯀꯩꯗꯒꯤ ꯁꯦꯡꯗꯣꯛꯐꯝ ꯊꯣꯛꯏ꯫ ꯃꯈꯣꯏꯁꯤꯡ ꯑꯁꯤꯒꯤ ꯃꯔꯛꯇ ꯂꯝ ꯂꯩꯗꯨꯅ ꯈꯨꯟꯗꯥꯕ ꯑꯃꯗꯤ ꯂꯂꯣꯟ ꯏꯇꯤꯛ ꯇꯧꯗꯨꯅ ꯃꯤꯌꯥꯝꯗꯒꯤ ꯃꯃꯜ ꯍꯦꯟꯒꯠꯅ ꯂꯧꯗꯨꯅ ꯏ ꯆꯨꯞꯄꯒꯤ ꯊꯕꯛ ꯆꯠꯊꯔꯤ꯫ ꯃꯁꯤꯗ ꯅꯠꯇꯅ ꯃꯄꯥꯟ ꯂꯝꯗꯒꯤ ꯆꯪꯂꯛꯄ ꯃꯤꯑꯣꯏꯁꯤꯡꯅ ꯌꯦꯜꯍꯧꯃꯤ ꯃꯤꯇꯩꯁꯤꯡꯗꯒꯤ ꯃꯁꯤꯡ ꯍꯦꯟꯕꯒꯤ ꯑꯣꯏꯊꯣꯛ ꯋꯥꯊꯣꯛꯁꯨ ꯂꯩꯔꯤꯕꯅꯤ꯫ ꯏꯁꯝ ꯁꯝꯅ ꯍꯥꯏꯔꯕꯗ, ꯂꯝꯗꯝ ꯑꯁꯤꯒꯤ ꯌꯦꯜꯍꯧꯃꯤ ꯃꯤꯇꯩꯁꯤꯡꯗꯒꯤ ꯃꯤꯇꯣꯞꯅ ꯃꯁꯤꯡ ꯍꯦꯟꯗꯨꯅ ꯃꯤꯇꯩꯁꯤꯡꯅ ꯃꯔꯝꯗꯝꯗ ꯃꯥꯏꯅꯣꯔꯤꯇꯤ ꯇꯥꯗꯨꯅ ꯃꯤꯇꯣꯞꯀꯨꯝꯅ ꯄꯤꯗꯣꯟꯅꯅ ꯍꯤꯡꯕ ꯍꯧꯔꯛꯈꯤꯕ ꯑꯁꯤꯒꯤ ꯈꯨꯗꯣꯡꯆꯥꯕ ꯂꯧꯗꯨꯅ ꯏꯂꯤꯒꯦꯜ ꯃꯥꯏꯒ꯭ꯔꯦꯟꯠ ꯆꯤꯟ, ꯀꯨꯀꯤ, ꯖꯧ ꯅꯥꯔꯀꯣ ꯇꯦꯔꯣꯔꯤꯁꯠꯁꯤꯡꯅ ꯂꯝꯗꯝ ꯑꯁꯤꯒꯤ ꯑꯄꯨꯟꯕ ꯁꯛꯇꯝ ꯊꯨꯒꯥꯏꯔꯒ ꯃꯈꯣꯏꯒꯤꯇ ꯑꯣꯏꯕ ꯇꯣꯈꯥꯏꯕ ꯂꯩꯕꯥꯛ ꯅꯠꯇ꯭ꯔꯒꯅ ꯂꯩꯉꯥꯛ ꯑꯃ ꯁꯦꯝꯅꯕ ꯂꯥꯟꯗꯥꯔꯛꯈꯤꯕꯅꯤ꯫ ꯃꯈꯣꯏꯁꯤꯡ ꯑꯁꯤꯅ ꯃꯅꯤꯄꯨꯔꯗ ꯈ꯭ꯔꯤꯁꯇꯤꯌꯥꯟ ꯁ꯭ꯇꯦꯠ ꯑꯃ ꯁꯦꯝꯅꯕ ꯂꯥꯟꯗꯥꯔꯛꯂꯤꯕ ꯑꯁꯤ ꯑꯇꯣꯞꯄ ꯃꯤꯠꯌꯦꯡ ꯑꯃꯗ ꯔꯤꯂꯤꯖꯤꯌꯁ ꯋꯥꯔꯐꯤꯌꯔꯅꯤ ꯍꯥꯏꯅ ꯂꯧꯕꯁꯨ ꯌꯥꯏ꯫ ꯂꯝꯗꯝ ꯑꯁꯤꯗ ꯂꯩꯗꯨꯅ ꯂꯂꯣꯟ ꯏꯇꯤꯛ ꯑꯃꯗꯤ ꯇꯣꯉꯥꯟ ꯇꯣꯉꯥꯟꯕ ꯁꯤꯟꯐꯝꯗ ꯊꯕꯛ ꯇꯧꯔꯤꯕ ꯃꯤꯇꯣꯞ ꯃꯤꯌꯥꯟꯆꯥꯁꯤꯡꯅ ꯃꯅꯤꯄꯨꯔꯗ ꯂꯥꯟꯗꯥꯔꯛꯂꯤꯕ ꯑꯁꯤꯒꯤ ꯃꯥꯌꯣꯛꯇ ꯂꯦꯞꯐꯝ ꯊꯣꯛꯏ ꯍꯥꯏꯕꯗꯨ ꯈꯪꯅ ꯄ꯭ꯔꯣꯇꯦꯁ ꯇꯧꯗꯕ ꯇꯥꯔꯕꯗꯤ ꯂꯥꯜꯒꯤ ꯃꯩꯁ꯭ꯔꯪ ꯃꯥꯌꯣꯛꯅꯗ꯭ꯔꯤꯉꯩ ꯅꯁꯥ ꯅꯁꯥꯅ ꯈꯪꯅ ꯂꯝꯗꯝ ꯑꯁꯤ ꯊꯥꯗꯣꯛꯇꯨꯅ ꯅꯔꯝꯗꯝꯗ ꯍꯟꯈꯤꯕꯅ ꯅꯈꯣꯏꯒꯤ ꯑꯆꯨꯝꯕ ꯈꯣꯡꯊꯥꯡ ꯑꯣꯏꯒꯅꯤ ꯈꯜꯂꯤ꯫ ꯂꯥꯜ ꯍꯥꯏꯕꯁꯤ ꯂꯥꯜꯅꯤ꯫ ꯃꯁꯤꯗ ꯑꯆꯨꯝ ꯑꯔꯥꯟ ꯈꯪꯗꯅ ꯑꯉꯝ ꯇꯥꯟꯅꯔꯛꯄꯗ ꯅꯈꯣꯏꯒꯤ ꯄꯨꯟꯁꯤꯗ ꯃꯈꯜ ꯃꯈꯥ ꯀꯌꯥꯒꯤ ꯑꯋꯥꯕ ꯃꯥꯌꯣꯛꯅꯔꯛꯂꯣꯏ ꯍꯥꯏꯅꯤꯡꯉꯥꯏ ꯂꯩꯇꯦ꯫ ꯃꯤꯇꯩꯁꯤꯡꯅ ꯃꯐꯨꯔꯨꯞ ꯑꯃꯗꯤ ꯃꯤꯌꯥꯝꯒꯤ ꯄꯨꯟꯁꯤ ꯀꯟꯅꯅꯕ ꯂꯥꯟꯊꯦꯡꯅꯔꯤꯕ ꯑꯁꯤꯗ ꯂꯥꯟꯗꯥꯔꯛꯂꯤꯕꯁꯤꯡꯒꯤ ꯃꯥꯏꯀꯩꯗꯒꯤ ꯀꯥ ꯍꯦꯟꯕ ꯃꯤꯍꯥꯠ ꯃꯤꯄꯨꯟꯒꯤ ꯊꯧꯑꯣꯡꯁꯤꯡ ꯆꯠꯊꯔꯛꯄꯗ ꯑꯇꯩ ꯀꯥꯡꯂꯨꯞꯀꯤ ꯄꯨꯟꯁꯤ ꯑꯃꯁꯨꯡ ꯂꯟ ꯊꯨꯝ ꯉꯥꯛ ꯁꯦꯟꯕ ꯉꯝꯂꯛꯇꯕ ꯌꯥꯏ꯫ ꯃꯇꯝ ꯑꯗꯨꯗ ꯃꯦꯖꯣꯔꯤꯇꯤ ꯀꯝꯃꯨꯅꯤꯇꯤ ꯃꯤꯇꯩꯁꯤꯡꯅ ꯕꯤꯒ ꯕ꯭ꯔꯗꯔꯒꯤ ꯔꯣꯜ ꯂꯧꯕ ꯉꯝꯍꯧꯗꯕꯗꯒꯤ ꯃꯤꯇꯩꯁꯤꯡꯗ ꯑꯔꯥꯟꯕ ꯆꯥꯔꯖ ꯇꯧꯔꯛꯂꯣꯏ ꯍꯥꯏꯅꯤꯡꯉꯥꯏ ꯂꯩꯇꯦ꯫ ꯃꯔꯝꯁꯤꯡ ꯑꯁꯤ ꯂꯩꯕꯅ ꯂꯝꯗꯝ ꯑꯁꯤꯗ ꯃꯄꯥꯟ ꯂꯝꯗꯒꯤ ꯂꯥꯛꯇꯨꯅ ꯈꯨꯟꯗꯥ ꯂꯩꯇꯥꯗꯨꯅ ꯂꯩꯕ ꯅꯠꯇ꯭ꯔꯒ ꯂꯂꯣꯟ ꯏꯇꯤꯛ ꯇꯧꯗꯨꯅ ꯍꯤꯡꯂꯤꯕ ꯃꯤꯑꯣꯏ ꯈꯨꯗꯤꯡꯃꯛꯅ ꯂꯥꯟꯗꯥꯔꯛꯂꯤꯕꯁꯤꯡꯒꯤ ꯃꯥꯌꯣꯛꯇ ꯂꯦꯞꯄ ꯉꯝꯂꯣꯏꯗꯕ ꯂꯩꯔꯕꯗꯤ ꯂꯥꯏꯕꯛ ꯊꯤꯕ ꯊꯧꯗꯣꯛꯁꯤꯡ ꯃꯥꯌꯣꯛꯅꯗ꯭ꯔꯤꯉꯩ ꯃꯥꯡꯑꯣꯏꯅꯅ ꯂꯝꯗꯝ ꯑꯁꯤ ꯊꯥꯗꯣꯛꯇꯨꯅ ꯅꯔꯝꯗꯝꯗ ꯍꯟꯈꯤꯅꯕ ꯐꯤꯔꯦꯞ ꯂꯧꯐꯝ ꯊꯣꯛꯇꯕ꯭ꯔꯥ? ꯃꯁꯤꯒꯤ ꯃꯇꯥꯡꯗ ꯂꯝꯗꯝ ꯑꯁꯤꯒꯤ CSOꯁꯤꯡ, ꯃꯔꯨꯑꯣꯏꯅ ꯂꯩꯉꯥꯛꯀꯤ ꯃꯥꯏꯀꯩꯗꯒꯤ ꯂꯧꯈꯠꯐꯝ ꯊꯣꯛꯄ ꯊꯕꯛꯁꯤꯡ ꯂꯧꯈꯠꯅꯕ ꯑꯊꯨꯕꯗ ꯃꯤꯠꯌꯦꯡ ꯆꯪꯐꯝ ꯊꯣꯛꯏ꯫ ꯂꯣꯏꯅꯅ ꯂꯥꯟꯊꯦꯡ ꯑꯁꯤꯗ ꯌꯥꯎꯗꯅ ꯀꯨꯝꯍꯩ ꯌꯦꯡꯗꯨꯅ ꯂꯩꯔꯤꯕ ꯀꯝꯃꯨꯅꯤꯇꯤ ꯈꯨꯗꯤꯡꯃꯛꯀꯤ ꯃꯤꯑꯣꯏ ꯀꯥꯡꯂꯨꯞꯁꯤꯡꯅ ꯃꯅꯤꯄꯨꯔ ꯊꯨꯒꯥꯏꯅꯕ ꯂꯥꯟꯗꯥꯔꯛꯈꯤꯕꯁꯤꯡꯒꯤ ꯃꯥꯌꯣꯛꯇ ꯂꯦꯞꯇꯨꯅ ꯂꯥꯟꯊꯦꯡꯅꯕꯗ ꯌꯥꯎꯐꯝ ꯊꯣꯛꯄ꯭ꯔꯥ ꯅꯠꯇ꯭ꯔꯒꯅ ꯌꯥꯎꯐꯝ ꯊꯣꯛꯇꯕ꯭ꯔꯥ ꯍꯥꯏꯕꯗꯨꯒꯤ ꯐꯤꯔꯦꯞ ꯃꯤꯌꯥꯝꯗ ꯂꯥꯎꯊꯣꯛꯎ꯫ ꯃꯅꯤꯄꯨꯔ ꯀꯟꯕꯗ ꯌꯥꯎꯕ ꯉꯝꯂꯣꯏꯗꯕ ꯂꯩꯔꯕꯗꯤ ꯅꯈꯣꯏ ꯅꯈꯣꯏꯒꯤ ꯅꯔꯝꯗꯝꯗ ꯍꯟꯅꯕꯒꯤ ꯐꯤꯔꯦꯞ ꯂꯧꯐꯝ ꯊꯣꯛꯇꯕ꯭ꯔꯥ ꯍꯥꯏꯕꯁꯤꯅꯤ꯫ ꯑꯇꯣꯞꯄ ꯄꯥꯎ ꯑꯃꯅ, ꯊꯣꯛꯂꯤꯕ ꯂꯥꯜ ꯑꯁꯤꯗ ꯂꯥꯏꯔꯤꯛ ꯂꯥꯏꯁꯨ ꯍꯩꯔꯕ ꯂꯝꯗꯝꯁꯤꯒꯤ ꯏꯟꯇꯦꯂꯦꯛꯆꯨꯋꯦꯜꯁꯤꯡꯅ ꯂꯧꯐꯝ ꯊꯣꯛꯄ ꯊꯧꯗꯥꯡ ꯂꯧꯕꯤꯌꯨ꯫ ꯃꯤꯇꯩ ꯃꯩꯇꯩ ꯇ꯭ꯔꯥꯏꯕ ꯌꯨꯅꯤꯌꯟ꯫ ꯀꯨꯀꯤꯖꯧꯁꯤꯡꯅ ꯃꯤꯇꯩꯗ ꯂꯥꯟꯗꯥꯔꯛꯄ ꯑꯃꯗꯤ ꯌꯦꯜꯍꯧꯃꯤꯁꯤꯡꯒꯤ ꯃꯔꯛꯇ ꯄꯨꯟꯅ ꯍꯤꯡꯃꯤꯟꯅꯕꯒꯤ ꯁꯛꯇꯝꯗ ꯁꯤꯡꯅꯔꯛꯂꯤꯕꯁꯤꯡ ꯑꯁꯤ ꯊꯦꯡꯅꯅꯕꯒꯤꯗꯃꯛꯇ ꯂꯝꯗꯝ ꯑꯁꯤꯒꯤ ꯃꯤꯌꯥꯝ ꯑꯃꯗꯤ ꯂꯥꯏꯔꯤꯛ ꯂꯥꯏꯁꯨ ꯍꯩꯔꯕ ꯏꯟꯇꯦꯂꯦꯛꯆꯨꯋꯦꯜꯁꯤꯡꯅ ꯂꯧꯐꯝ ꯊꯣꯛꯄ ꯊꯧꯗꯥꯡ ꯑꯗꯨ ꯂꯧꯕꯤꯌꯨ꯫ ꯊꯦꯡꯅꯔꯤꯕ ꯊꯤꯡꯊꯥꯡ ꯑꯁꯤ ꯂꯨꯆꯤꯡꯕꯁꯤꯡꯅ ꯃꯇꯝ ꯆꯥꯅ ꯊꯣꯛꯄꯤꯔꯛꯇ꯭ꯔꯕꯗꯤ ꯑꯆꯧꯕ ꯑꯁꯣꯏꯕ ꯀꯌꯥ ꯂꯥꯛꯄ ꯌꯥꯏ ꯍꯥꯏꯅ ꯃꯅꯤꯄꯨꯔ ꯏꯟꯇꯔꯅꯦꯁꯅꯦꯜ ꯌꯨꯊ ꯁꯦꯟꯇꯔ ꯑꯃꯗꯤ ꯃꯤꯇꯩ ꯃꯩꯇꯩ ꯇ꯭ꯔꯥꯏꯕ ꯌꯨꯅꯤꯌꯟꯅ ꯄꯨꯟꯅ ꯁꯍꯤ ꯇꯧꯗꯨꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜꯁꯤꯅ ꯍꯥꯏ, ꯃꯔꯩꯕꯥꯛ ꯃꯖꯥꯇꯤ ꯀꯟꯗꯕ ꯌꯥꯗꯦ ꯍꯥꯏꯅ ꯈꯟꯖꯔꯤꯕ ꯏꯟꯈꯠꯂꯛꯂꯤꯕ ꯅꯍꯥ ꯀꯌꯥꯅ ꯃꯈꯨꯠꯇ ꯈꯨꯠꯂꯥꯏ ꯄꯥꯏꯗꯨꯅ ꯑꯋꯥ ꯑꯅꯥ, ꯑꯁꯣꯛ ꯑꯄꯟ, ꯈꯨꯗꯣꯡꯊꯤꯕ ꯀꯌꯥ ꯊꯦꯡꯅꯒꯅꯤ ꯈꯪꯅ ꯈꯪꯅ ꯂꯥꯟꯊꯦꯡꯅꯔꯤ꯫ ꯑꯁꯤꯒꯨꯝꯂꯕ ꯂꯥꯟꯐꯝ ꯑꯁꯤꯗ ꯊꯋꯥꯏ ꯀꯠꯂꯤꯕꯁꯤꯡ ꯑꯁꯤ ꯂꯩꯇ ꯂꯥꯏꯔꯒꯤ ꯀꯥꯡꯕꯨ ꯃꯤꯆꯝ ꯃꯤꯌꯥꯝꯅ ꯑꯣꯏꯔꯤ꯫ ꯃꯔꯩꯕꯥꯛ ꯃꯖꯥꯇꯤ ꯀꯟꯅꯕꯒꯤ ꯊꯦꯡꯅꯕ ꯂꯥꯟ ꯑꯁꯤꯗ ꯂꯥꯏꯔꯤꯛ ꯂꯥꯏꯁꯨ ꯍꯩꯔꯕ ꯏꯟꯇꯦꯂꯦꯛꯆꯨꯋꯦꯜꯁꯤꯡꯒꯤ ꯃꯥꯏꯀꯩꯗꯒꯤ ꯂꯝꯖꯤꯡ ꯂꯝꯇꯥꯛꯄ, ꯍꯧꯈ꯭ꯔꯕ ꯃꯇꯝꯒꯤ ꯏꯇꯤꯍꯥꯁ, ꯂꯩꯉꯥꯛꯂꯣꯟꯒꯤ ꯄꯣꯂꯤꯇꯤꯀꯦꯜ ꯍꯤꯁꯇꯣꯔꯤ ꯑꯃꯗꯤ ꯍꯧꯖꯤꯛꯀꯤ ꯑꯣꯏꯕ ꯂꯩꯉꯥꯛꯂꯣꯟ, ꯂꯣꯏꯅꯅ ꯃꯥꯂꯦꯝꯒꯤ ꯔꯨꯜꯁ ꯑꯣꯐ ꯂꯣ ꯅꯤꯡꯊꯤꯅ ꯅꯩꯅꯗꯨꯅ ꯄꯨꯊꯣꯛꯄꯤꯕ, ꯃꯤꯌꯥꯝꯕꯨ ꯂꯝꯖꯤꯡ ꯂꯝꯇꯥꯛꯄ ꯑꯃ ꯆꯪꯏ꯫ ꯑꯗꯨꯕꯨ ꯍꯧꯖꯤꯛ ꯂꯩꯔꯤꯕ ꯑꯩꯈꯣꯏꯒꯤ ꯏꯟꯇꯦꯂꯦꯛꯆꯨꯋꯦꯜꯁꯤꯡ ꯑꯁꯤꯗꯤ ꯃꯈꯣꯏꯅ ꯂꯧꯐꯝ ꯊꯣꯛꯄ ꯊꯧꯗꯥꯡ ꯑꯗꯨ ꯂꯧꯗꯕꯒꯨꯝ ꯃꯤꯌꯥꯝꯅ ꯎꯏ꯫ ꯂꯩꯕꯥꯛ ꯑꯃꯒꯤ ꯈ꯭ꯋꯥꯏꯗꯒꯤ ꯋꯥꯡꯕ ꯃꯍꯩꯂꯣꯏꯁꯪ ꯑꯃꯗꯤ ꯊꯤꯡꯛ ꯇꯦꯡꯛ ꯑꯃ ꯑꯣꯏꯗꯨꯅ ꯐꯨꯔꯨꯞ ꯑꯃꯒꯤ ꯂꯩꯕꯥꯛ ꯂꯦꯞꯀꯗꯧꯔꯤꯕ ꯌꯨꯅꯤꯚꯔꯁꯤꯇꯤꯒꯤ ꯑꯣꯖꯥꯁꯤꯡꯅ ꯂꯧꯐꯝ ꯊꯣꯛꯄ ꯊꯧꯗꯥꯡ ꯑꯗꯨ ꯏꯔꯧ ꯂꯧꯗꯕꯒꯨꯝ ꯎꯔꯤ꯫ ꯂꯩꯔꯤꯕ ꯀꯣꯂꯦꯖꯁꯤꯡ ꯑꯃꯗꯤ ꯇꯣꯉꯥꯟ ꯇꯣꯉꯥꯟꯕ ꯄ꯭ꯔꯣꯐꯦꯁꯟꯗ ꯂꯩꯔꯤꯕ ꯏꯟꯇꯦꯂꯦꯛꯆꯨꯋꯦꯜꯁꯤꯡꯁꯨ ꯋꯥ ꯂꯥꯟ ꯉꯥꯡꯗ꯭ꯔꯤ꯫ ꯈꯨꯟꯅꯥꯏꯒꯤ ꯍꯧꯔꯛꯂꯤꯕ ꯅꯍꯥꯔꯣꯜꯁꯤꯡꯁꯨ ꯂꯝꯖꯤꯡ ꯂꯝꯇꯥꯛꯄꯒꯤ ꯊꯧꯗꯥꯡ ꯀꯌꯥ ꯈꯨꯃꯥꯡ ꯆꯥꯎꯁꯤꯜꯂꯤ ꯍꯥꯏꯕꯗꯨ ꯍꯪꯅꯤꯡꯉꯥꯏ ꯑꯣꯏ ꯍꯥꯏꯔꯤ꯫ ꯀꯨꯀꯤꯖꯧꯁꯤꯡꯅ ꯃꯤꯇꯩꯁꯤꯡꯒꯤ ꯈꯨꯜ ꯂꯩꯍꯥꯛ ꯑꯃꯃꯝꯗ ꯑꯃꯨꯛ ꯑꯃꯨꯛ ꯂꯥꯟꯗꯥꯔꯛꯄ, ꯃꯁꯤꯕꯨ ꯉꯥꯛꯊꯣꯛꯅꯕ ꯈꯛꯇꯒꯤ ꯑꯣꯏꯅ ꯂꯥꯟꯊꯦꯡꯅꯕꯗ ꯂꯨꯄꯥ ꯂꯥꯈ ꯂꯥꯈ ꯀꯌꯥꯒꯤ ꯁꯦꯟꯐꯝ ꯆꯠꯂꯤ꯫ ꯑꯗꯨꯒ ꯅꯨꯃꯤꯠ ꯅꯤꯅꯤ ꯍꯨꯝꯅꯤ ꯊꯦꯡꯅꯔꯛꯄꯗꯗꯤ ꯑꯆꯧꯕ ꯁꯦꯟꯐꯝ ꯀꯌꯥ ꯑꯃ ꯆꯪꯏ ꯍꯥꯏꯅꯔꯤ꯫ ꯑꯁꯤꯒꯨꯝꯂꯕ ꯇꯉꯥꯏꯐꯗꯕ ꯂꯥꯟꯊꯦꯡ ꯑꯁꯤꯗ ꯀꯌꯥꯗꯒꯤ ꯂꯥꯛꯄ ꯁꯦꯟꯐꯝꯅ ꯌꯦꯛꯅꯕꯁꯤꯡ ꯂꯥꯟꯊꯦꯡꯅꯗꯨꯅ ꯃꯥꯌꯣꯛꯅꯒꯗꯧꯔꯤꯕꯅꯣ? ꯑꯩꯈꯣꯏꯒꯤ ꯁꯦꯟꯖꯥꯎ ꯄꯥꯏꯕ ꯅꯠꯇ꯭ꯔꯒꯅ ꯂꯩꯉꯥꯛꯀꯤ ꯇꯣꯂꯣꯞ ꯆꯥꯎꯅ ꯆꯥꯎꯅ ꯆꯥꯕ ꯑꯦꯝꯄ꯭ꯂꯣꯌꯤꯁꯤꯡꯅ ꯑꯩꯈꯣꯏꯗꯤ ꯁꯦꯟꯈꯥꯏ ꯈꯔ ꯃꯇꯦꯡ ꯄꯥꯡꯈ꯭ꯔꯦ ꯍꯥꯏꯔꯒ ꯂꯥꯟ ꯑꯁꯤ ꯂꯣꯏꯈ꯭ꯔꯕꯒꯨꯝ ꯅꯤꯡꯉꯥꯏꯗꯅ ꯇꯨꯃꯤꯟ ꯇꯨꯃꯤꯟ ꯂꯩꯊꯣꯛꯄꯒꯨꯝ ꯇꯧꯔꯤ꯫ ꯂꯥꯟꯐꯝꯗ ꯂꯩꯇ ꯂꯥꯏꯔ ꯀꯌꯥꯒꯤ ꯃꯆꯥ ꯃꯁꯨꯅ ꯊꯋꯥꯏ ꯀꯠꯊꯣꯛꯈ꯭ꯔꯕꯁꯨ, ꯂꯥꯏꯔꯤꯛ ꯂꯥꯏꯁꯨ ꯍꯩꯔꯕ ꯌꯩꯇꯣꯡ ꯐꯝꯗꯣꯡꯕꯁꯤꯡꯒꯤ ꯃꯆꯥ ꯃꯁꯨꯁꯤꯡꯗꯤ ꯗꯣꯛꯇꯔ, ꯏꯟꯖꯤꯅꯤꯌꯔ, ꯑꯣꯏꯍꯟꯗꯕ ꯌꯥꯗꯦ ꯍꯥꯏꯗꯨꯅ ꯅꯨꯃꯤꯠ ꯈꯨꯗꯤꯡꯒꯤ ꯃꯆꯥ ꯇꯨꯏꯁꯟ ꯊꯤꯜꯂꯤ꯫ ꯃꯆꯥꯒꯤ ꯇꯨꯏꯁꯟ ꯊꯤꯜꯂꯛꯄꯁꯤꯡꯅ ꯀꯥꯡꯂꯨꯞ ꯀꯥꯡꯂꯨꯞ ꯄꯨꯟꯁꯤꯟꯗꯨꯅ ꯂꯥꯟꯐꯝꯗ ꯁꯤꯈꯤ ꯅꯥꯈꯤꯕꯁꯤꯡꯒꯤ ꯃꯔꯝꯗ ꯑꯆꯨꯝ ꯑꯔꯥꯟꯒꯤ ꯂꯥꯏꯕꯨꯡ ꯋꯥꯔꯤ ꯇꯧꯗꯨꯅ ꯃꯇꯝ ꯂꯦꯟꯊꯣꯛꯄꯗ ꯄꯥꯝꯃꯨꯅꯗ꯭ꯔꯤ꯫ ꯂꯥꯟꯐꯝꯗ ꯆꯠꯂꯨꯔꯤꯕ ꯏꯆꯤꯜ ꯏꯅꯥꯎꯁꯤꯡꯒꯤ ꯑꯁꯣꯛ ꯑꯄꯟ ꯊꯣꯛꯂꯛꯄꯗ ꯂꯥꯌꯦꯡꯕꯒꯤ ꯑꯋꯥꯕ ꯀꯌꯥ ꯂꯅꯥꯏ ꯑꯣꯏꯅ ꯇꯧꯖꯕ ꯌꯥꯔꯣꯏ꯫ ꯃꯈꯣꯏꯒꯤ ꯃꯆꯥ ꯃꯁꯨꯁꯤꯡ ꯄꯤꯖ ꯄꯤꯊꯛꯄ ꯑꯃꯗꯤ ꯃꯍꯩ ꯃꯁꯤꯡ ꯇꯝꯍꯟꯕ ꯌꯥꯎꯕ ꯐꯥꯎꯕ ꯉꯝꯗ꯭ꯔꯤ ꯍꯥꯏꯔꯤ꯫ ꯏꯟꯗꯤꯌꯥ ꯒꯚꯔꯟꯃꯦꯟꯠ ꯑꯁꯤ ꯃꯤꯂꯤꯇꯔꯤꯒꯤ ꯄꯥꯡꯒꯜꯗ ꯃꯥꯂꯦꯝꯒꯤ ꯃꯔꯤꯁꯨꯕ ꯂꯩꯕꯥꯛ ꯑꯣꯏꯅ ꯂꯩꯕꯒ ꯂꯣꯏꯅꯅ ꯂꯝꯗꯝ ꯑꯁꯤꯗ ꯄꯦꯔꯥꯃꯤꯂꯤꯇꯔꯤ ꯐꯣꯔꯁ 80,000 ꯔꯣꯝ ꯊꯣꯝꯖꯤꯟꯗꯨꯅ ꯂꯩꯔꯕꯁꯨ ꯑꯩꯈꯣꯏꯕꯨ ꯀꯟꯕꯤꯅꯕ, ꯉꯥꯛꯄꯤ ꯁꯦꯟꯕꯤꯅꯕ ꯂꯩꯕ ꯅꯠꯇ꯭ꯔꯤ꯫ ꯏꯟꯗꯤꯌꯥꯒꯤ ꯄ꯭ꯔꯖꯥ ꯑꯃ ꯑꯣꯏꯅ ꯐꯥꯎꯕ ꯎꯕꯤꯕ ꯂꯧꯕꯤꯕ ꯉꯝꯗ꯭ꯔꯤ꯫ ꯁꯨꯞꯅꯒꯤ ꯏꯟꯗꯤꯌꯥꯒꯤ ꯖꯤꯑꯣꯄꯣꯂꯤꯇꯤꯛꯁꯀꯤ ꯃꯤꯠꯌꯦꯡ ꯌꯨꯝꯐꯝ ꯑꯣꯏꯔꯒ ꯑꯩꯈꯣꯏꯕꯨ ꯊꯝꯕꯒꯨꯝ ꯇꯧꯔꯤ꯫ ꯍꯧꯖꯤꯛ ꯏꯟꯗꯤꯌꯥ ꯂꯩꯉꯥꯛꯅ ꯏꯔꯝꯗꯝ ꯑꯁꯤꯕꯨ ꯁꯔꯨꯛ ꯑꯍꯨꯝ ꯊꯣꯛꯅ ꯊꯨꯒꯥꯏꯔꯛꯂꯕꯗꯤ ꯑꯩꯈꯣꯏꯅ ꯊꯦꯡꯅꯒꯗꯕ ꯃꯥꯏꯀꯩ ꯃꯌꯣꯟ ꯑꯁꯤ ꯌꯥꯝꯂꯛꯀꯅꯤ꯫ ꯍꯧꯖꯤꯛ ꯃ꯭ꯌꯥꯟꯃꯥꯔꯗꯒꯤ ꯆꯪꯁꯤꯜꯂꯛꯇꯨꯅ ꯈꯨꯟꯗꯥꯁꯤꯜꯂꯛꯂꯤꯕ ꯀꯨꯀꯤ ꯖꯧꯁꯤꯡꯒꯤ ꯂꯥꯟ ꯑꯁꯤ ꯉꯁꯤ ꯍꯌꯦꯡ ꯂꯣꯏꯒꯗꯕ ꯅꯠꯇ꯭ꯔꯤ꯫ ꯍꯧꯈ꯭ꯔꯕ ꯄꯨꯋꯥꯔꯤ ꯇꯥꯡꯀꯛ ꯏꯪ 1958ꯗꯒꯤꯅ ꯏꯪ 1824 ꯐꯥꯎꯕꯗ ꯀꯨꯀꯤ ꯖꯧꯁꯤꯡ ꯑꯁꯤꯅ ꯂꯨꯆꯤꯡꯗꯨꯅ ꯏꯔꯝꯗꯝ ꯃꯅꯤꯄꯨꯔ ꯑꯁꯤꯗ ꯃꯉꯥꯔꯛ ꯍꯟꯖꯤꯟ ꯍꯟꯖꯤꯟꯅ ꯂꯥꯟꯗꯥꯔꯛꯇꯨꯅ ꯐꯨꯔꯨꯞ ꯑꯁꯤꯕꯨ ꯃꯨꯊꯠꯅꯕ ꯃꯤꯇꯩ ꯂꯥꯈ 13 ꯔꯣꯝ ꯍꯥꯠꯈ꯭ꯔꯕꯅꯤ꯫ ꯉꯁꯤ ꯉꯁꯤꯃꯛꯁꯨ ꯑꯩꯈꯣꯏꯒꯤ ꯏꯊꯛꯇ ꯂꯥꯟꯗꯥꯔꯛꯂꯤ, ꯂꯦꯞꯇ꯭ꯔꯤ ꯍꯥꯏꯔꯤ꯫ ꯍꯧꯖꯤꯛ ꯂꯥꯟꯗꯥꯔꯛꯂꯤꯕ ꯂꯥꯂꯣꯡ ꯑꯁꯤꯗꯤ ꯐꯤꯖꯤꯀꯦꯜ ꯑꯃꯁꯨꯡ ꯏꯟꯇꯦꯂꯦꯛꯆꯨꯋꯦꯜꯒꯤ ꯑꯣꯏꯕ ꯂꯥꯟꯅꯤ꯫ ꯀꯨꯀꯤ ꯖꯧꯁꯤꯡ ꯑꯁꯤꯅ ꯁꯦꯝꯖꯤꯟ ꯁꯥꯖꯤꯟꯕ ꯍꯤꯁꯇꯣꯔꯤ ꯑꯃꯗꯤ ꯄꯣꯂꯤꯇꯤꯀꯦꯜꯒꯤ ꯑꯣꯏꯕ ꯑꯔꯥꯟꯕ ꯈꯣꯡꯊꯥꯡ ꯀꯌꯥ ꯂꯧꯗꯨꯅ ꯃꯈꯣꯏꯒꯤ ꯖꯥꯂꯦꯡꯉꯝ ꯀꯧꯕ ꯂꯩꯕꯥꯛ ꯑꯃ ꯁꯦꯝꯒꯠꯅꯕ ꯍꯣꯠꯅꯔꯛꯂꯤ꯫ ꯃꯥꯂꯦꯝꯒꯤ ꯂꯩꯕꯥꯛꯁꯤꯡ ꯑꯃꯗꯤ UNO ꯐꯥꯎꯕꯗ ꯑꯔꯥꯟꯕ ꯋꯥꯀꯠ ꯀꯌꯥ ꯄꯨꯊꯣꯔꯛꯂꯤ꯫ ꯃꯥꯡꯂꯝꯆꯠꯇ ꯂꯝꯗꯝ ꯑꯁꯤꯒꯤ ꯄꯣꯂꯤꯇꯤꯀꯦꯜ ꯍꯤꯁꯇꯣꯔꯤꯗ ꯊꯥꯡꯈꯣꯐꯥꯎ ꯀꯤꯞꯒꯦꯟ ꯀꯧꯕ IAS officer ꯑꯃꯅ ꯀꯨꯀꯤ ꯍꯣꯝꯂꯦꯟ ꯑꯃꯒꯤ ꯂꯝꯕꯤ ꯌꯥꯠꯂꯝꯕꯗ ꯃꯤꯇꯩꯁꯤꯡꯒꯤ ꯖꯤꯑꯣꯄꯣꯂꯤꯇꯤꯛꯁꯄꯨ ꯀꯥꯡꯈꯣꯡ ꯆꯦꯟꯈꯤ꯫ ꯏꯪ 1949ꯗ ꯃꯅꯤꯄꯨꯔꯗꯅ ꯏꯟꯗꯤꯌꯥꯗ ꯇꯤꯟꯗ꯭ꯔꯤꯉꯩ ꯃꯇꯝꯗꯨꯒꯤ ꯏꯟꯗꯤꯌꯥ ꯂꯩꯉꯥꯛꯀꯤ ꯗꯦꯋꯥꯟ ꯔꯥꯝꯋꯥꯜ ꯑꯃꯔ ꯁꯤꯡꯍꯅ ꯂꯝꯗꯝ ꯑꯁꯤꯒꯤ ST list ꯌꯥꯎꯐꯝ ꯊꯣꯛꯄ ꯀꯥꯡꯂꯨꯞꯁꯤꯡ ꯊꯥꯒꯠꯂꯛꯈꯤꯕ ꯀꯌꯥꯕꯨ ꯃꯇꯝ ꯑꯗꯨꯒꯤ T Kipgen IASꯅ ꯂꯥꯟꯅ ꯁꯦꯝꯗꯣꯛ ꯁꯥꯗꯣꯛꯈꯤ꯫ ꯃꯁꯤꯅ ꯃꯔꯝ ꯑꯗꯨꯅ ꯃꯤꯇꯩꯅ ST list ꯌꯥꯎꯅꯅꯕꯒꯤ ꯂꯝꯕꯤꯗ ꯆꯌꯦꯠꯅꯍꯟꯈꯤ꯫ ꯊꯣꯛꯈ꯭ꯔꯕ ꯄꯣꯂꯤꯇꯤꯀꯦꯜ ꯍꯤꯁꯇꯣꯔꯤ, ꯂꯩꯉꯥꯛꯂꯣꯟꯁꯤꯡꯒꯤ ꯃꯔꯝꯗ ꯅꯩꯅꯗꯨꯅ ꯄꯨꯊꯣꯛꯄ ꯍꯥꯏꯕꯁꯤ ꯐꯨꯔꯨꯞ ꯑꯃꯒꯤ ꯈ꯭ꯋꯥꯏꯗꯒꯤ ꯀꯟꯕ ꯋꯦꯄꯟ ꯑꯣꯏꯔꯝꯃꯤ꯫